ꯎꯔꯥ ꯀꯦꯀꯨ꯫ ꯈꯝ ꯊꯦꯡꯅ ꯋꯥꯕ ꯍꯥꯏꯕꯁꯤ ꯀꯔꯤꯕꯨ ꯀꯧꯕꯒꯦ? ꯃꯃꯥ ꯑꯣꯏꯕꯤꯅ ꯃꯆꯥꯕꯨ ꯃꯊꯥꯗꯒꯤ ꯁꯦꯠꯇꯨꯅ ꯀꯥꯏꯅꯕ, ꯃꯤꯠꯃꯥꯡꯗ ꯂꯩꯔꯝꯕꯤ ꯆꯥꯟꯅꯕꯤ ꯀꯅꯥ ꯃꯤꯀꯨꯞ ꯐꯥꯗ ꯄꯨꯟꯁꯤ ꯀꯦꯝꯈꯤꯕ, ꯅꯨꯡꯁꯤ ꯍꯥꯏꯉꯝꯗ ꯂꯣꯏꯁꯤꯟꯈꯤꯕ ꯄꯥꯝꯃꯨꯕ ꯀꯅꯥꯒꯤ ꯅꯨꯡꯁꯤꯕ, ꯅꯠꯇ꯭ꯔꯦ ꯍꯥꯏꯔꯒ ꯑꯋꯥꯕ ꯃꯁꯛ ꯈꯪꯗ ꯍꯤꯡꯂꯛꯄ ꯍꯤꯡꯂꯛꯄꯤ ꯀꯅꯥꯅ ꯄꯨꯟꯁꯤꯒꯤ ꯑꯍꯥꯟꯕ ꯑꯣꯏꯅ ꯑꯋꯥ ꯃꯁꯛ ꯈꯪꯂꯨꯕ꯫ ꯑꯃꯈꯛ ꯈꯟꯗꯣꯛꯂꯨꯕ ꯌꯥꯏ, ꯏꯆꯥꯟ ꯆꯥꯟꯅꯍꯟꯕ ꯉꯝꯃꯤ ꯁꯤꯃꯗꯤ꯫ ꯈꯝ ꯊꯦꯡꯅ ꯅꯨꯡꯉꯥꯏꯔꯨꯕ ꯀꯅꯥꯅ ꯈꯝ ꯊꯦꯡꯅ ꯃꯤꯀꯨꯞ ꯐꯥꯗ ꯑꯋꯥꯕ ꯐꯪꯕ꯫ ꯑꯁꯨꯝꯅ ꯃꯩꯗꯦꯡꯉꯣ ꯅꯤꯡꯊꯦꯝꯅꯁꯨ ꯈꯟꯕꯣꯏꯔꯦ꯫ ꯀꯥꯡꯖꯩ ꯃꯁꯥꯟꯅꯒꯨꯝꯂꯦ ꯀꯨꯝꯍꯩ ꯑꯣꯏꯔꯦ ꯃꯐꯝꯗꯗꯤ꯫ ꯃꯁꯥꯃꯛꯅ ꯁꯥꯟꯅꯔꯣꯏ ꯃꯀꯣꯛ, ꯇꯥꯝꯈ꯭ꯔꯕꯤ ꯍꯦꯃꯥꯅ ꯑꯣꯏꯗ, ꯄꯥꯔꯤ ꯄꯤꯁꯛꯅ ꯃꯥꯒꯤ ꯌꯦꯠꯇ꯫ ꯀꯨꯝꯍꯩ ꯑꯗꯨ ꯃꯈꯣꯏ ꯑꯍꯨꯝꯅ ꯑꯆꯪꯕ ꯁꯥꯟꯅꯔꯣꯏꯅꯤ꯫ ꯑꯗꯨꯅ ꯅꯤꯡꯊꯦꯝꯅ ꯈꯟꯕ ꯅꯤꯡꯕ ꯑꯃ ꯂꯩꯈꯤ꯫ ꯄꯥꯔꯤ ꯄꯤꯁꯛꯄꯨ ꯑꯍꯥꯟꯕꯗ ꯈꯝ ꯊꯦꯡꯅ ꯅꯨꯡꯉꯥꯏꯍꯟꯒꯦ, ꯑꯗꯨꯒ ꯃꯤꯀꯨꯞꯇ ꯅꯨꯡꯉꯥꯏꯕ ꯄꯨꯝꯕ ꯀꯦꯝꯍꯟꯗꯨꯅ ꯈꯝ ꯊꯦꯡꯅ ꯋꯥꯍꯟꯒꯦ꯫ ꯑꯁꯨꯝ ꯈꯜꯂꯤ ꯅꯤꯡꯊꯦꯝ ꯇꯨꯌꯥꯝꯕꯅ꯫ ꯃꯔꯝ ꯑꯁꯤꯒꯤ ꯃꯍꯥꯛ ꯇꯨꯃꯤꯟ ꯂꯩꯕꯅꯤ꯫ ꯀꯨꯏꯅ ꯃꯅꯥꯛꯇ ꯂꯥꯛꯈꯤꯗ꯭ꯔꯕ ꯃꯇꯥꯎ ꯂꯟꯆꯦꯟꯕ ꯉꯁꯤ ꯅꯤꯡꯊꯦꯝ ꯀꯣꯛꯂꯦꯟ ꯁꯪꯒꯥꯏꯗ ꯂꯦꯡꯊꯣꯔꯛꯏ꯫ ꯌꯥꯝꯅ ꯆꯝꯃꯤ꯫ ꯔꯥꯖꯅꯤꯇꯤꯒꯤ ꯀꯥꯡꯂꯣꯟ ꯀꯌꯥ ꯈꯪꯗꯕ, ꯍꯩꯊꯣꯏ ꯁꯤꯡꯊꯣꯏꯕ ꯈꯖꯤꯛ ꯋꯥꯠꯄ, ꯀꯨꯏꯅ ꯁꯥꯎꯕ ꯋꯥꯔꯧꯕ ꯉꯝꯗꯕ ꯑꯉꯣꯝ ꯑꯉꯝꯍꯟ ꯂꯟꯆꯦꯟꯕꯅꯤ꯫ ꯑꯗꯨꯅ ꯋꯥꯔꯧꯔꯨꯗꯨꯅꯁꯨ ꯂꯥꯛꯂꯤꯕ ꯑꯁꯤꯅꯤꯗꯣ꯫ ꯅꯤꯡꯊꯦꯝ ꯃꯆꯜ ꯇꯣꯝꯕꯤ ꯁꯅꯥ ꯏꯕꯦꯝꯃ ꯍꯤꯔꯥꯃꯇꯤꯒ ꯃꯅꯥꯎꯅ ꯄꯥꯔꯤ ꯄꯤꯁꯛꯀ ꯂꯨꯍꯣꯡꯕ ꯀꯥꯏꯈꯤꯕ ꯑꯗꯨ ꯅꯤꯡꯊꯦꯝꯒꯤ ꯃꯔꯥꯜ ꯑꯣꯏꯈ꯭ꯔꯕꯅꯤ꯫ ꯃꯔꯝ ꯑꯁꯤꯒꯤꯁꯨ ꯂꯟꯆꯦꯟꯕꯅ ꯃꯇꯥꯎꯕꯨ ꯋꯥꯔꯧꯈꯤꯕꯅꯤ꯫ ꯄꯥꯇ꯭ꯔꯒꯨꯝꯂꯕ ꯕꯥꯔꯇꯣꯟ ꯑꯃ ꯁꯅꯥ ꯃꯥꯡꯗ ꯀꯠꯂꯤ꯫ ꯅꯤꯡꯊꯦꯝ ꯍꯔꯥꯎ ꯍꯔꯥꯎꯅ ꯄꯥꯇ꯭ꯔꯗꯨ ꯂꯧꯁꯤꯟꯗꯨꯅ, "ꯀꯨꯏꯔꯦꯗ ꯏꯇꯥꯎ, ꯂꯥꯎꯅꯦ, ꯏꯅꯥꯛꯇ ꯐꯝꯂꯨ꯫" ꯂꯟꯆꯦꯟꯕ ꯏꯀꯥꯏꯔꯞ, ꯑꯗꯨꯕꯨ ꯀꯩꯁꯨ ꯀꯣꯏꯗꯅ, "ꯑꯦ, ꯁ꯭ꯔꯤꯖꯨꯠ, ꯕꯦꯕꯥꯔ ꯎꯠꯆꯔꯤꯗꯣ꯫ ꯍꯣꯏꯅꯦ, ꯀꯌꯥꯗꯤ ꯀꯨꯏꯔꯕꯅꯣ?" ꯑꯁꯨꯝ ꯑꯅꯤꯗꯨ ꯂꯦꯡꯒꯣꯟꯅꯩ꯫ ꯁꯥꯎꯅꯗꯨꯅ ꯂꯩꯔꯝꯕ ꯄꯨꯝꯕ ꯃꯤꯀꯨꯞꯇ ꯃꯥꯡꯈ꯭ꯔꯒꯨꯝꯂꯤ꯫ ꯄꯥꯇ꯭ꯔꯗꯨ ꯅꯤꯡꯊꯦꯝ ꯃꯈꯨꯠꯅ ꯍꯥꯡꯗꯣꯛꯇꯨꯅ ꯃꯇꯥꯎ ꯃꯥꯡꯗ ꯄꯥꯔꯤ꯫ ꯅꯣꯛꯈꯤ ꯃꯥꯜꯂꯦ꯫ ꯐꯔꯦꯅꯦ, ꯍꯟꯗꯛꯇꯤ ꯁꯣꯏꯍꯟꯒꯨꯝꯁꯤꯗꯣ ꯏꯇꯥꯎ꯫ ꯏꯅꯥꯎ ꯄꯥꯔꯤ ꯄꯤꯁꯛ ꯑꯁꯤꯒꯤ ꯃꯗꯥꯎ ꯑꯁꯤ ꯈꯨꯗꯤ ꯍꯦꯛ ꯍꯦꯛ ꯊꯤꯗꯨꯅ ꯍꯦꯛ ꯁꯣꯏꯒꯜꯂꯤ꯫ ꯍꯟꯗꯛꯇꯤ ꯁꯣꯏꯍꯟꯒꯨꯝꯁꯤꯗꯣ꯫ ꯐꯒꯅꯤ ꯏꯇꯥꯎ ꯅꯤꯡꯊꯧꯔꯦꯜ꯫ ꯁꯣꯏꯗꯅ ꯂꯦꯡꯕꯤꯔꯛꯎꯗꯣ ꯏꯇꯥꯎꯁꯨ꯫ ꯏꯁꯥꯃꯛ ꯂꯥꯛꯆꯔꯤꯕ ꯑꯁꯤꯅꯤ꯫ ꯐꯩ ꯐꯩ, ꯏꯅꯥꯎꯒꯤꯕꯨ ꯌꯥꯎꯗ ꯌꯥꯔꯤꯕ꯭ꯔꯥꯗꯣ? ꯄꯥꯇ꯭ꯔ ꯕꯥꯔꯇꯟ ꯑꯗꯨ ꯍꯦꯃꯥ ꯄꯥꯔꯤ ꯂꯨꯍꯣꯡꯕꯒꯤ ꯄꯥꯎꯅꯤ꯫ ꯑꯇꯩ ꯋꯥ ꯃꯈꯥ ꯇꯥꯗꯦꯗꯣ꯫ ꯍꯦꯃꯥ ꯀꯔꯝꯅ ꯐꯪꯂꯛꯄ, ꯀꯝꯗꯧꯅ ꯄꯥꯔꯤꯅ ꯁꯤꯟꯈꯤꯕ ꯂꯥꯂꯣꯡꯅ ꯅꯤꯡꯊꯦꯝ ꯃꯌꯥꯝꯕꯨꯡꯕꯨ ꯃꯥꯏꯊꯤꯕ ꯄꯤꯔꯝꯂꯒꯨꯝ, ꯅꯤꯡꯊꯧꯔꯦꯜ ꯃꯩꯇ꯭ꯔꯕꯥꯛꯀꯤ ꯃꯩꯗꯤꯡꯉꯣ ꯁ꯭ꯔꯤꯖꯨꯠ ꯂꯥꯏꯅꯤꯡꯊꯧ ꯃꯥꯕꯨ ꯀꯩꯁꯨ ꯂꯩꯇꯕ ꯃꯈꯥꯒꯤ ꯑꯉꯥꯡ ꯄꯥꯔꯤꯅ ꯀꯔꯝꯕ ꯆꯦꯛꯁꯤꯟꯍꯧꯗꯕ ꯃꯇꯥꯡꯗ ꯉꯝꯈꯤꯕ? ꯅꯤꯡꯊꯦꯝꯅ ꯈꯪꯂꯝꯗ꯭ꯔꯥ? ꯑꯗꯨꯝ ꯍꯔꯥꯎ ꯍꯔꯥꯎ ꯋꯥꯔꯤ ꯋꯥꯇꯥꯏ ꯐꯅ ꯀꯨꯏꯅ ꯂꯟꯆꯦꯟꯕ ꯍꯟꯈꯤ꯫ ꯑꯔꯣꯏꯕꯗ ꯃꯇꯥꯎ ꯅꯤꯡꯊꯦꯝꯅ ꯀꯣꯆꯤꯔꯥ ꯑꯃꯗꯤ ꯍꯥꯏꯈꯤ ꯃꯥꯜꯂꯤ꯫ ꯏꯅꯥꯎꯒꯤ ꯂꯨꯍꯣꯡꯕꯁꯤ ꯂꯣꯏꯕꯒ ꯂꯩꯕꯥꯛꯀꯤ ꯁꯤꯟ ꯑꯆꯧꯕ ꯑꯃ ꯄꯥꯡꯗꯕ ꯌꯥꯗꯦꯗꯣ ꯏꯇꯥꯎ ꯂꯟꯆꯦꯟꯕ꯫ ꯏꯆꯥ ꯑꯣꯏꯔꯣ, ꯏꯃꯥ ꯏꯄꯥꯃꯛꯁꯨ ꯑꯣꯏꯔꯣ, ꯂꯥꯟꯕꯨ ꯂꯥꯟꯈ꯭ꯔꯕ ꯀꯅꯥꯗꯤ ꯉꯥꯛꯄꯤ ꯍꯩꯕ ꯍꯧꯅꯗꯦ꯫ ꯃꯁꯤ ꯈꯦꯇ꯭ꯔꯤ ꯑꯩꯈꯣꯏꯒꯤ ꯙꯔꯃꯅꯤ꯫ ꯀꯔꯤ ꯍꯥꯏꯕꯤꯕꯒꯦ ꯏꯇꯥꯎꯕꯣ? ꯆꯨꯝꯃꯤ, ꯆꯨꯝꯃꯤ ꯏꯇꯥꯎꯕꯣ꯫ ꯀꯣꯅꯨꯡ ꯅꯤꯌꯝꯗ ꯂꯥꯜꯂꯛꯄ ꯀꯅꯥꯗꯤ ꯉꯥꯛꯄꯤꯕ ꯍꯧꯅꯗꯦ꯫ ꯋꯥꯔꯛ ꯍꯧꯗ꯭ꯔꯕꯗꯤ ꯃꯇꯧ ꯇꯝꯅꯔꯛꯀꯅꯤ꯫ ꯃꯁꯤ ꯆꯦꯛꯁꯤꯟꯍꯧꯗꯕ ꯌꯥꯗ꯭ꯔꯕ ꯃꯇꯥꯡ꯫ ꯐꯩ, ꯏꯇꯥꯎ ꯂꯟꯆꯦꯟꯕ꯫ ꯑꯉꯣꯝ ꯀꯣꯅꯨꯡ ꯅꯤꯡꯊꯧ ꯁꯪꯒꯥꯏ ꯁꯨꯃꯥꯡ ꯑꯆꯧꯕꯗꯣ ꯄꯦ ꯈꯟꯗꯨꯅ ꯂꯩꯇꯦꯡꯂꯦꯗꯣ ꯉꯁꯤ ꯑꯁꯤ꯫ ꯀꯗꯥꯏ ꯀꯗꯥꯏꯗꯒꯤꯅꯣ ꯑꯉꯣꯝ ꯂꯩꯀꯣꯜ ꯄꯨꯝꯕꯗꯒꯤ ꯈꯣꯝꯗꯨꯅ ꯄꯨꯔꯛꯄ ꯂꯩꯔꯥꯡꯁꯤꯡꯅ ꯂꯩꯇꯦꯡꯂꯤꯕ꯫ ꯄꯨꯝꯊꯟ ꯊꯟ꯫ ꯑꯀꯣꯏꯕꯗꯨ ꯂꯩꯒꯤ ꯂꯩ ꯉꯥꯛꯅꯤꯗꯣ꯫ ꯀꯅꯥꯒꯤ ꯖꯥꯇꯤ, ꯖꯨꯇꯤ, ꯃꯥꯂꯤꯀꯥ, ꯃꯥꯜꯇꯤ, ꯂꯕꯪꯒ, ꯀꯨꯟꯗꯥꯝꯂꯩ, ꯇꯤꯡꯈꯪꯂꯛꯀꯤ ꯀꯦꯇꯨꯀꯤ, ꯂꯐꯨꯔꯤꯠ, ꯆꯤꯅꯤ ꯆꯝꯄ꯭ꯔꯥ ꯂꯩ꯫ ꯃꯥꯏꯀꯩ ꯑꯃꯗ ꯀꯅꯥꯒꯤ ꯌꯥꯊꯪ ꯌꯥꯎꯗ ꯁꯥꯠꯆꯕꯤ, ꯇꯥꯏꯕꯪꯕꯨ ꯀꯤꯗꯨꯅ ꯃꯅꯥ ꯍꯥꯟꯅ ꯊꯤꯡꯒꯠꯄꯤ ꯂꯩꯕꯥꯛ ꯂꯩꯗꯤ ꯂꯩꯅꯨꯡꯁꯤ꯫ ꯃꯄꯥꯜ ꯇꯥꯡꯕꯤ ꯈꯣꯡꯒꯨꯃꯦꯂꯩ, ꯌꯦꯔꯨꯝ ꯂꯩ, ꯃꯦꯂꯩ ꯂꯩꯁꯅꯥ ꯅꯣꯡꯖꯨꯝꯄꯥꯜ, ꯀꯗꯝꯕ ꯂꯩꯔꯥꯡ, ꯑꯣꯏꯔꯣꯝ ꯊꯪꯕ ꯃꯥꯏꯀꯩꯗꯅ ꯀꯥꯃꯤꯅꯤ ꯀꯨꯁꯨꯝ, ꯅꯨꯡꯒꯥꯔꯩ, ꯃꯙꯨꯃꯇꯤꯗꯤ ꯇꯥꯡꯖꯕꯤ꯫ ꯋꯥꯛꯆꯤꯡ ꯊꯥꯒꯤ ꯀꯔꯝꯕ ꯆꯤꯊꯍꯧꯕ ꯒꯨꯂꯥꯞꯅꯣ, ꯑꯉꯣꯝ ꯄꯨꯝꯕ ꯂꯩꯅꯝꯅ ꯁꯥꯠꯂꯦ꯫ ꯍꯔꯥꯎꯅꯈꯤ꯫ ꯉꯁꯤ ꯑꯁꯤ ꯁꯣꯏꯒꯗꯕ ꯃꯥꯟꯗꯦ꯫ ꯑꯅꯤꯔꯛ ꯁꯨꯔꯦ ꯑꯉꯣꯝ ꯑꯉꯝꯇꯣꯟ ꯄꯥꯔꯤꯒꯤ ꯂꯨꯍꯣꯡꯕ ꯖꯇ꯭ꯔꯥ ꯀꯥꯏꯕ꯫ ꯍꯟꯗꯛꯅ ꯑꯍꯨꯝꯂꯛ ꯁꯨꯕ ꯈꯨꯃꯟ ꯆꯅꯨꯒ꯫ ꯈꯨꯃꯟ ꯊꯦꯝꯕ ꯉꯟꯇꯥ ꯂꯥꯛꯏ꯫ ꯃꯥꯈꯛ ꯉꯥꯏꯔꯦꯗꯣ ꯍꯦꯃꯥ ꯃꯄꯥꯝꯂꯣꯝꯒꯤ ꯃꯤ ꯍꯥꯏꯕꯕꯨ꯫ ꯊꯣꯏꯅꯨꯒꯤ ꯃꯅꯥꯎ ꯊꯣꯏꯅꯥꯎ ꯂꯩ ꯂꯦꯡꯕ ꯌꯥꯎꯒꯗꯧꯔꯤ ꯍꯦꯃꯥ ꯃꯅꯥꯎ ꯁꯛꯅ꯫ ꯇꯁꯦꯡꯅꯃꯛꯁꯨ ꯃꯄꯨꯔꯣꯏꯕ ꯄꯨꯟꯕꯤ ꯍꯦꯃꯥ, ꯃꯅꯥꯎ ꯑꯣꯏꯒꯦ ꯅꯤꯡꯂꯤꯕꯤ ꯃꯤꯀꯨꯞꯇꯨꯒꯤꯁꯨ ꯊꯣꯏꯅꯥꯎ꯫ ꯀꯌꯥꯝ ꯄꯥꯝꯂꯨꯔꯤ ꯑꯉꯣꯝ ꯀꯣꯡꯌꯥꯟꯕ ꯄꯥꯔꯤꯕꯨ ꯅꯪꯅꯁꯨ꯫ ꯍꯟꯕ ꯂꯩꯇ꯭ꯔꯕꯤ ꯊꯣꯏꯅꯥꯎ ꯃꯀꯦ ꯁꯦꯝꯃꯤ꯫ ꯀꯩꯅꯥꯗꯒꯤ ꯃꯥꯅ ꯍꯦꯟꯅ ꯀꯦꯖꯩ꯫ ꯑꯌꯨꯛ ꯑꯉꯟꯕꯗ ꯑꯉꯣꯝ ꯀꯣꯅꯨꯡꯒꯤ ꯀꯩꯅꯥ ꯃꯌꯨꯝ ꯁꯥꯕꯤ ꯁꯪꯂꯦꯟꯗ ꯍꯦꯃꯥꯅ ꯀꯨꯟꯗꯣ ꯄꯔꯦꯡ ꯂꯦꯡꯖꯩ꯫ ꯀꯦꯗꯅ ꯐꯖꯕꯤ ꯀꯅꯥ ꯑꯁꯤ ꯀꯦꯁꯤꯜꯂꯕꯗꯒꯤ ꯐꯖꯕ ꯃꯛꯁꯤꯜꯂꯤ, ꯅꯨꯡꯁꯤꯕ ꯍꯜꯂꯤ ꯃꯍꯥꯏꯅꯩꯗꯣ꯫ ꯑꯗꯨꯕꯨ ꯇꯥꯏꯑꯣꯟꯅꯈ꯭ꯔꯦ ꯍꯥꯏꯕꯗꯨꯅꯤ꯫ ꯇꯨꯃꯤꯟ ꯅꯤꯡꯉꯝꯕꯤꯅꯤ꯫ ꯁꯦꯠꯇꯣꯔꯛꯄ ꯄꯨꯝꯕ ꯄꯛꯆꯩ꯫ ꯈ꯭ꯋꯥꯡꯅ ꯁꯥꯕ ꯁꯅꯥ ꯐꯤꯒꯦ ꯊꯣꯜꯂꯤꯗꯣ ꯁꯥꯏꯅꯣꯜꯅ ꯃꯥꯡꯗ ꯖꯝ ꯖꯝ ꯂꯩꯁꯥꯔꯤꯕꯒꯨꯝ꯫ ꯀꯔꯤ ꯀꯥꯏ ꯍꯥꯏꯕꯒꯦ ꯑꯉꯝꯕꯤꯅꯤ ꯍꯦꯃꯥ꯫ ꯇꯧꯅꯤꯡꯕ ꯃꯅꯤꯡ ꯃꯆꯦꯝ ꯑꯅꯤ ꯊꯣꯏꯅꯨ ꯊꯕꯥꯅ ꯃꯥꯒꯤ ꯃꯤꯆꯪ꯫ ꯁꯤꯔꯨꯔꯒ ꯑꯃꯨꯛ ꯍꯤꯡꯂꯛꯄꯗꯒꯤꯁꯨ ꯃꯍꯩ ꯃꯍꯩꯅ ꯃꯥꯕꯨ ꯂꯨꯅ ꯇꯧꯖꯩ꯫ ꯑꯍꯣꯝ ꯂꯩꯕꯥꯛꯇꯒꯤ ꯈꯨꯔꯥꯏ ꯂꯩꯃꯅ ꯂꯂꯣꯟꯕ ꯃꯅꯥꯏꯗ ꯄꯨꯍꯜꯂꯛꯄ ꯑꯍꯣꯝ ꯃꯨꯒꯥ ꯂꯪꯂꯥꯗꯤ ꯁꯛꯎꯗꯕ ꯑꯀꯨꯞꯄꯗ ꯁꯥꯕ ꯏꯅꯐꯤ ꯏꯜꯍꯟꯕꯤ꯫ ꯑꯉꯣꯝ ꯐꯤꯁꯥꯕꯤ ꯈꯨꯠꯍꯩꯕꯤ ꯃꯀꯣꯛꯅ ꯂꯨꯍꯣꯡꯕ ꯅꯪꯅꯕ ꯁꯥꯍꯟꯈꯤꯕ ꯏꯅꯐꯤ ꯀꯌꯥ ꯄꯛꯆꯩ꯫ ꯑꯉꯣꯝ ꯂꯩꯆꯥꯟ ꯃꯆꯨꯅꯤ꯫ ꯈꯨꯃꯟ ꯆꯅꯨ ꯑꯗꯣ ꯑꯉꯣꯝ ꯄꯨꯡꯑꯣꯟ ꯑꯣꯟꯍꯟꯒꯦ ꯍꯥꯏꯕꯒꯤ ꯃꯅꯦꯝ ꯈꯣꯝꯗꯣꯟꯕꯤꯒꯤ ꯊꯧꯔꯥꯡ ꯑꯁꯤ ꯑꯉꯛꯄꯅꯤ꯫ ꯅꯨꯄꯤꯅ ꯀꯦꯗ ꯀꯦꯔꯕꯗꯤ ꯐꯨꯔꯤꯠ ꯂꯤꯠꯅꯗꯦ ꯃꯇꯝ ꯑꯗꯨ꯫ ꯍꯦꯃꯥꯁꯨꯅꯤ꯫ ꯐꯅꯦꯛꯅ ꯐꯤꯗꯣꯟ ꯆꯤꯡꯈꯠ ꯁꯦꯠꯂꯤ꯫ ꯏꯄꯥ ꯄꯥꯔꯕ ꯏꯅꯐꯤꯅ ꯉꯛꯁꯝ ꯊꯕꯥꯛ ꯇꯥꯕ ꯉꯧꯔꯣꯛ ꯉꯧꯅ ꯎꯍꯜꯂꯤ꯫ ꯌꯦꯡꯂꯨꯕ ꯄꯨꯝꯕ ꯈꯨꯗꯤ ꯊꯤꯅꯔꯦꯗꯣ꯫ ꯃꯄꯨ ꯑꯣꯏꯕ ꯄꯥꯔꯤ ꯑꯁꯤ ꯃꯔꯥꯏꯕꯛ ꯐꯩꯗꯀꯣ ꯁꯣꯟꯅꯔꯤꯕ꯫ ꯃꯤꯀꯨꯞꯇ ꯀꯩꯅꯥ ꯑꯗꯨ ꯅꯤꯡꯊꯦꯝ ꯇꯨꯃꯟꯅꯤ ꯃꯀꯥꯎꯅꯩ꯫ ꯀꯔꯤꯒꯤꯁꯨ ꯀꯥꯎꯔꯣꯏꯗꯒꯦꯗꯣ? ꯀꯨꯟꯗꯣ ꯄꯔꯦꯡ ꯑꯅꯤ ꯂꯦꯡꯁꯤꯟꯖꯩ꯫ ꯊꯣꯏꯅꯥꯎꯗꯤ ꯀꯜꯂꯛꯄꯅ ꯑꯃꯨꯛꯇꯣꯏꯕꯅꯦ꯫ ꯍꯦꯃꯥ ꯃꯍꯨꯠ ꯃꯥꯅ ꯁꯤꯅꯤꯡꯂꯤ꯫ ꯀꯔꯤꯒꯤꯁꯨ ꯁꯤꯅꯤꯡꯂꯣꯏꯗꯒꯦꯅꯦ? ꯄꯥꯔꯤꯅ ꯇꯥꯕ ꯅꯠꯇꯦ, ꯆꯥꯡ ꯃꯥꯟꯅꯕ ꯕꯣꯔ ꯀꯩꯅꯥꯅꯤ꯫ ꯑꯌꯨꯛ ꯆꯥꯛꯉꯟ ꯆꯥꯔꯦ꯫ ꯑꯉꯣꯝ ꯀꯣꯅꯨꯡ ꯃꯤꯅ ꯆꯤꯛꯅ ꯆꯥꯏꯅ ꯃꯉꯝꯗꯦ꯫ ꯅꯤꯡꯊꯦꯝ ꯂꯦꯡꯂꯛꯂꯕꯗꯤ ꯍꯥꯏꯅ ꯐꯖꯅ ꯐꯝꯐꯝ ꯆꯥꯐꯝ ꯁꯦꯝꯈꯤꯕ ꯂꯟꯆꯦꯟꯕꯅ ꯀꯣꯏꯆꯦꯟ ꯆꯦꯟꯖꯔꯤꯕ ꯉꯁꯥꯏꯗꯒꯤꯅꯤ꯫ ꯃꯅꯥꯎ ꯅꯨꯄꯤ ꯑꯣꯏꯕꯤ ꯍꯦꯃꯥꯕꯨꯁꯨ ꯎꯈꯤ꯫ ꯀꯗꯣꯝꯗꯒꯤ ꯑꯐꯩꯕ ꯑꯉꯥꯎꯕ ꯋꯥꯈꯜꯅꯣ ꯇꯛꯁꯤ ꯁꯣꯜꯂꯤ꯫ ꯐꯥꯒꯤ ꯐꯥꯒꯤꯗꯒꯤ ꯂꯟꯆꯦꯟꯕ ꯑꯉꯝ ꯍꯟꯅꯁꯨ ꯃꯐꯝꯗ ꯀꯜꯂꯛꯈꯤꯕ ꯍꯦꯃꯥꯅꯤ꯫ ꯃꯅꯥꯎꯗ ꯈꯨꯠꯊꯥꯡ ꯂꯥꯟꯈꯤꯕ ꯃꯈꯨꯠꯅ ꯍꯦꯃꯥ ꯂꯧꯁꯤꯟꯖꯔꯝꯂꯕꯁꯨ ꯐꯒꯗꯧꯕꯅꯤ꯫ ꯅꯨꯡ ꯋꯥꯈꯜꯅꯤ, ꯃꯊꯣꯡ ꯆꯥꯗꯦ꯫ ꯅꯍꯣꯏꯗꯃꯛ ꯈꯪꯉꯨꯃ꯫ ꯁꯤꯗꯅꯤ ꯅꯨꯄꯥꯒꯤ ꯄꯨꯛꯆꯦꯜ ꯊꯃꯣꯏ ꯑꯁꯤ ꯃꯥꯂꯪꯕꯒ ꯆꯥꯡꯗꯝꯅꯈꯤꯕ꯫ ꯃꯀꯦ ꯁꯦꯝꯕꯤ ꯊꯨꯡꯂꯔꯦ꯫ ꯍꯦꯃꯥꯕꯨ ꯇꯨꯃꯤꯟ ꯐꯝꯍꯟ ꯃꯀꯦ ꯁꯦꯝꯃꯤ꯫ ꯔꯦꯁꯟ ꯐꯨꯔꯤꯠ, ꯁꯥꯏꯀꯛꯄꯤ ꯂꯤꯠꯄꯤ, ꯄꯣꯠꯂꯣꯏ ꯁꯦꯠꯄꯤꯈꯤ꯫ ꯀꯣꯛꯇꯒꯤ ꯁꯅꯥ ꯊꯣꯜꯂꯦ, ꯅꯥꯞꯄꯗ ꯅꯥꯌꯦꯟ, ꯉꯛꯁꯝꯗꯅ ꯂꯤꯛꯐꯥꯡ ꯊꯣꯜꯂꯦ꯫ ꯃꯅꯦꯝꯅ ꯁꯤꯟꯅꯈꯤꯕ ꯃꯔꯩ ꯄꯔꯦꯡꯗꯨꯅ ꯑꯔꯣꯏꯕꯗ ꯁꯤꯖꯤꯟꯖꯩ꯫ ꯈꯨꯔꯥꯏ ꯂꯩꯃ ꯂꯥꯛꯇꯨꯅ ꯃꯃꯧ ꯑꯇꯣꯟꯕꯤꯗꯨ ꯌꯦꯡꯖꯔꯝꯃꯤ꯫ ꯊꯣꯏꯅꯨ ꯊꯕꯥ ꯉꯛꯄꯅ ꯍꯦꯃꯥꯗ ꯃꯅꯦꯝꯅ ꯃꯔꯩ ꯄꯔꯦꯡ ꯈꯨꯠꯊꯥꯡ ꯂꯥꯟꯈꯤꯕ, ꯃꯈꯣꯏ ꯑꯅꯤꯒꯤ ꯃꯅꯨꯡꯗ ꯑꯃꯗ ꯁꯤꯟꯅꯔꯛꯀꯗ꯭ꯔꯥ ꯈꯜꯂꯨꯕ ꯑꯔꯦꯝꯕꯗ ꯇꯥꯔꯦ꯫ ꯑꯗꯨꯕꯨ ꯅꯨꯄꯤꯒꯤ ꯍꯧꯅꯕꯤ ꯀꯥ ꯍꯦꯟꯅ ꯃꯤꯍꯧ ꯆꯥꯎꯗꯨꯅ ꯈꯟꯖꯤꯜꯂꯨꯕꯗꯨꯗꯤ ꯑꯣꯏꯗ꯭ꯔꯦ꯫ ꯅꯨꯡꯉꯥꯏꯕ ꯅꯨꯃꯤꯠꯅꯤ꯫ ꯅꯨꯡꯉꯥꯏꯕ ꯃꯔꯛꯇ ꯃꯂꯣꯝ ꯑꯃ ꯊꯥꯡꯁꯤꯟꯗꯨꯅ ꯄꯨꯁꯤꯜꯂꯨꯕꯗ ꯋꯥꯔꯞ ꯊꯣꯛꯂꯕꯅꯤꯗꯣ꯫ ꯕꯖꯥꯏ ꯕꯦꯡꯒꯨꯟ ꯈꯣꯡꯒꯠꯂꯤ꯫ ꯕꯥꯁꯤ ꯁꯨꯔꯅ ꯅꯨꯡꯁꯤꯕꯅꯦ, ꯙꯣꯜ ꯃꯈꯣꯜꯅ ꯄꯥꯝꯃꯨꯕꯅꯤ꯫ ꯁꯩꯁꯛꯄꯤꯅ ꯏꯔꯥꯡ ꯊꯥꯡꯕꯅꯦ, ꯀꯨꯝꯍꯩ ꯌꯦꯡꯂꯤꯕ ꯄ꯭ꯔꯖꯥꯅ ꯌꯥꯝꯕꯅꯦ, ꯀꯨꯝꯍꯩ ꯑꯆꯧꯕ ꯑꯃꯒꯨꯝꯂꯦ꯫ ꯄꯥꯔꯤꯁꯨ ꯃꯀꯦ ꯁꯦꯝꯗꯦ ꯌꯥꯔꯣꯏ꯫ ꯇꯥꯂꯣꯏ ꯐꯖꯕꯤꯅꯤ, ꯆꯥꯡ ꯇꯥꯕ ꯌꯥꯕ ꯅꯠꯇꯦ꯫ ꯀꯅꯥꯒꯤ ꯁꯅꯥ ꯐꯩꯖꯣꯝ, ꯂꯨꯀꯨꯟ ꯄꯔꯦꯡ, ꯁꯅꯥ ꯀꯣꯛꯌꯦꯠ, ꯑꯉꯣꯝ ꯐꯤꯖꯦꯠ ꯊꯣꯜꯂꯤ꯫ ꯈꯨꯔꯨꯝ ꯑꯝ ꯇꯣꯡꯁꯤꯟ, ꯀꯦꯗ꯭ꯔꯕꯁꯨ ꯇꯤꯟ ꯇꯥꯅꯩ ꯎꯔꯨꯕꯗ꯫ ꯇꯝꯕ ꯃꯥꯒꯤ ꯁꯑꯣꯡ ꯁꯕꯥꯟ, ꯃꯩꯗꯥ ꯃꯤꯇꯥꯅ ꯂꯩꯁꯥ ꯀꯌꯥꯒꯤ ꯊꯃꯣꯏ ꯁꯠꯄ ꯉꯝꯕꯅꯤꯗꯣ꯫ ꯑꯉꯝꯇꯣꯟꯒ ꯑꯣꯏꯁꯤꯜꯂꯦ꯫ ꯃꯥꯡꯗ ꯂꯨꯍꯣꯡꯕ ꯑꯅꯤꯔꯛ ꯀꯥꯏꯈꯤꯕ ꯇꯝꯕꯅꯤ ꯃꯀꯥꯎꯅꯦ꯫ ꯙꯣꯜꯅ ꯄꯨꯝꯅꯤꯟ ꯅꯤꯜ ꯕꯣꯔ ꯑꯗꯨ ꯂꯦꯡꯊꯣꯛꯂꯛꯂꯦ꯫ ꯃꯇꯥꯡ ꯆꯥꯅ ꯅꯤꯡꯊꯦꯝ ꯌꯧꯁꯤꯜꯂꯛꯏ꯫ ꯄꯦ ꯈꯟꯗꯨꯅ ꯃꯥꯟꯗꯞ ꯃꯌꯥꯏꯗ ꯂꯦꯡꯁꯤꯟ, ꯃꯌꯥꯝꯗ ꯕꯦꯕꯥꯔ ꯎꯠꯂꯝꯂꯒ ꯃꯥꯒꯤ ꯐꯝꯐꯝ ꯈꯨꯗꯥꯗ ꯆꯪꯁꯤꯟ ꯉꯥꯟꯊꯣꯏꯈ꯭ꯔꯦ꯫ ꯄꯥꯔꯤꯗ ꯀꯌꯥ ꯃꯨꯟꯅ ꯌꯦꯡꯂꯤꯕ ꯅꯤꯡꯊꯦꯝ ꯑꯗꯣ ꯋꯥ ꯑꯃ ꯍꯥꯏꯗꯦ꯫ ꯂꯟꯆꯦꯟꯕꯅ ꯃꯇꯥꯎ ꯅꯥꯛꯇ ꯆꯪꯁꯤꯟ ꯂꯦꯡꯒꯣꯟꯅꯩ꯫ ꯂꯪꯃꯥꯏ ꯅꯤꯡꯊꯧ ꯈꯨꯔꯥꯏ ꯂꯩꯃ ꯍꯔꯥꯎ ꯍꯔꯥꯎ ꯅꯤꯡꯊꯦꯝꯕꯨ ꯑꯣꯛꯂꯤꯕꯅꯤꯗꯣ꯫ ꯀꯩꯅꯥ ꯄꯨꯊꯣꯔꯛꯂꯦ ꯌꯥ ꯌꯥ ꯄ꯭ꯔꯖꯥꯁꯤꯡꯒꯤ ꯃꯀꯣꯛ ꯄꯨꯝꯕ ꯁꯪꯒꯥꯏ ꯑꯆꯧꯕꯔꯣꯝꯗ꯫ ꯍꯩꯃꯥ ꯍꯩꯃꯥ, ꯏꯁ, ꯁꯤꯗꯤ ꯀꯔꯤꯅꯣ? ꯊꯕꯥꯛ ꯌꯩꯅꯈꯤ꯫ ꯂꯩꯁꯥꯔꯤꯀꯥꯟ ꯐꯖꯕꯅ ꯑꯃ, ꯍꯧꯖꯤꯛ ꯃꯄꯨꯡ ꯐꯥꯔꯛꯄꯒꯤ ꯐꯖꯕ ꯑꯁꯤꯅ ꯇꯣꯉꯥꯟꯕ ꯑꯃ꯫ ꯍꯥꯏꯅꯤꯡꯉꯥꯏ ꯂꯩꯇ ꯁꯛꯍꯦꯟꯕꯤ꯫ ꯍꯦꯜꯂꯝꯒꯗ꯭ꯔꯥ ꯈꯨꯃꯟ ꯆꯅꯨ ꯑꯁꯤꯗꯒꯤ ꯀꯅꯥꯒꯤ ꯃꯤꯔꯝꯒꯤ ꯍꯦꯂꯦꯟ ꯀ꯭ꯂꯤꯑꯣꯄꯇ꯭ꯔꯅ? ꯅꯤꯡꯊꯦꯝ ꯃꯤꯠ ꯀꯨꯞꯇꯦ, ꯅꯣꯛꯐꯦꯠꯇꯃꯛꯅꯤ꯫ ꯂꯟꯆꯦꯟꯕꯅ ꯀꯝꯗꯧꯕ? ꯃꯇꯩ ꯏꯕꯨꯡꯉꯣꯅꯤ ꯃꯀꯥꯎꯏ, ꯊꯣꯏꯅꯨ ꯊꯕꯥ ꯃꯄꯤ ꯏꯔꯥ ꯊꯥꯡꯏ꯫ ꯑꯁꯨꯛ ꯁꯛꯍꯦꯟꯕꯤ ꯑꯁꯦ ꯃꯅꯥꯛ ꯅꯛꯁꯤꯜꯂꯨꯕ ꯀꯤꯅꯔꯛꯏ꯫ ꯃꯌꯥꯝ ꯃꯔꯛꯇꯨꯗ ꯀꯂꯛ ꯆꯥꯎꯕꯤ ꯊꯣꯏꯅꯥꯎꯁꯨ ꯌꯥꯎꯏ꯫ ꯁꯩꯁꯛꯄꯤ ꯀꯩꯅꯥ ꯁꯦꯟꯕꯤꯅ ꯇꯥꯛꯄꯤ ꯇꯥꯛꯄꯤ ꯂꯨꯍꯣꯡꯕ ꯍꯧꯏ꯫ ꯏꯁꯩꯅ ꯅꯨꯡꯁꯤꯕꯅꯦ, ꯕꯣꯔꯅ ꯂꯦꯝꯕꯅꯦ, ꯀꯩꯅꯥꯅ ꯏꯪꯅ ꯃꯦꯡ ꯃꯦꯡ ꯂꯥꯎꯏ꯫ ꯀꯅꯥꯁꯨ ꯋꯥ ꯉꯥꯡꯅꯗꯦ꯫ ꯍꯥꯟꯅꯁꯨ ꯂꯨꯍꯣꯡꯈ꯭ꯔꯕꯤ ꯍꯦꯃꯥꯅꯤ꯫ ꯑꯅꯤꯔꯛ ꯁꯨꯕ ꯃꯥꯒꯤ ꯂꯨꯍꯣꯡꯕꯅꯤ꯫ ꯑꯗꯨꯅ ꯅꯤꯌꯝ ꯃꯈꯩꯗꯤ ꯈꯪꯂꯦ꯫ ꯑꯗꯨꯕꯨ ꯅꯤꯡꯊꯦꯝ ꯂꯦꯡꯁꯤꯜꯂꯤ ꯃꯥ ꯈꯪꯉꯤ꯫ ꯑꯗꯨꯅ ꯃꯤꯍꯨꯜꯗꯤ ꯂꯋꯥꯏ ꯂꯨꯇꯣꯟꯗ ꯅꯣꯟꯊꯗꯨꯅ ꯂꯩꯔꯝꯕꯤ ꯃꯥꯏꯊꯣꯡ ꯁꯅꯥ ꯑꯃꯨꯛꯈꯛ ꯅꯣꯡꯈꯠꯇꯨꯅ ꯂꯣꯌꯨꯝꯕ ꯃꯇꯧ ꯌꯦꯡꯂꯨꯕ ꯃꯤꯠꯆꯥꯟꯅꯩ꯫ ꯍꯦꯃꯥ ꯃꯣꯃꯣꯟꯅꯦ꯫ ꯄꯥꯔꯤꯅ ꯀꯤꯒꯅꯨꯒꯤ ꯃꯤꯠꯌꯦꯡ꯫ ꯃꯤꯍꯨꯜ ꯑꯗꯣ ꯈꯨꯗꯞ ꯂꯥꯛꯇꯨꯅ ꯐꯥꯕꯤꯈ꯭ꯔꯦ꯫ ꯀꯤꯕ ꯏꯐ ꯐꯈ꯭ꯔꯒꯨꯝ꯫ ꯀꯜꯂꯤꯗ ꯂꯣꯌꯨꯝꯕ ꯅꯌꯥꯏ ꯑꯁꯦ꯫ ꯍꯦꯃꯥ ꯃꯤꯠꯂꯨ ꯅꯥꯆꯣꯝ ꯑꯅꯤ ꯄꯤꯍꯧꯅꯩ꯫ ꯃꯌꯥꯝ ꯃꯥꯡꯗ ꯀꯞꯐꯗꯦ꯫ ꯑꯐꯕ ꯅꯨꯃꯤꯠꯅꯤ꯫ ꯄꯥꯡꯒꯜ ꯑꯃ ꯑꯁꯣꯟꯕꯤ ꯃꯥꯒꯤ ꯃꯐꯝꯗ꯫ ꯂꯩ ꯀꯣꯏꯕ ꯃꯔꯣꯏꯔꯦ ꯍꯦꯃꯥꯕꯨ ꯀꯩꯅꯥ ꯁꯦꯟꯕꯤꯅ ꯂꯨꯍꯣꯡꯐꯥꯟꯗ ꯄꯥꯔꯤ ꯑꯣꯏꯔꯣꯝꯗ ꯐꯝꯊꯍꯜꯂꯤ꯫ ꯏꯅꯛ ꯅꯛꯂꯤ꯫ ꯄꯥꯔꯤ ꯅꯣꯛꯄ ꯈꯥꯡꯂꯤꯕ ꯀꯨꯟꯗꯣ ꯄꯔꯦꯡ ꯑꯅꯤꯅ ꯍꯦꯃꯥ ꯃꯈꯨꯠꯅ ꯂꯣꯌꯨꯝꯕ ꯉꯛꯁꯝꯗ ꯑꯅꯤꯃꯛ ꯍꯨꯛꯆꯔꯨꯏ꯫ ꯃꯍꯩ ꯃꯍꯩ ꯈꯨꯕꯥꯛ ꯄ꯭ꯔꯣꯛ ꯄ꯭ꯔꯣꯛ꯫ ꯑꯉꯣꯝ ꯄꯨꯝꯕ ꯃꯊꯣꯏ ꯀꯥꯔꯤ꯫ ꯄꯥꯔꯤ ꯉꯛꯁꯝꯗꯒꯤ ꯀꯨꯟꯗꯣ ꯄꯔꯦꯡ ꯑꯃ ꯂꯧꯊꯣꯛ, ꯕꯣꯔ ꯁꯦꯟꯅꯕꯅ ꯑꯃ ꯃꯈꯨꯠꯅ ꯄꯥꯏꯍꯟꯕꯤ꯫ ꯍꯦꯃꯥ ꯉꯛꯁꯝꯗ ꯍꯨꯛꯍꯟꯈꯤ꯫ ꯂꯣꯏꯔꯒ ꯑꯅꯤꯗꯨ ꯍꯧꯒꯠꯍꯟ, ꯃꯥꯏꯀꯩ ꯈꯨꯗꯤꯡꯗ ꯃꯈꯨꯠ ꯂꯣꯟꯅ ꯈꯨꯔꯨꯝꯍꯜꯂꯤ꯫ ꯈꯨꯔꯥꯏ ꯂꯩꯃ ꯁꯣꯏꯗ ꯉꯥꯝꯗ ꯂꯨꯍꯣꯡꯕ ꯂꯣꯏꯁꯤꯟꯈꯤꯕꯗ ꯅꯦꯅꯥ ꯇꯥꯏ꯫ ꯑꯗꯨꯕꯨ ꯀꯔꯤꯒꯨꯝꯕ ꯑꯃꯗꯤ ꯂꯣꯠꯂꯤ꯫ ꯎꯔꯥ ꯀꯦꯀꯨ ꯑꯣꯏꯅ ꯃꯗꯨꯒꯤ ꯃꯄꯨꯅ ꯅꯤꯡꯊꯦꯝ ꯃꯩꯗꯤꯡꯉꯧ ꯇꯨꯃꯤꯟ ꯂꯩꯕꯅꯤ꯫ ꯃꯣꯃꯣꯟꯅ ꯅꯤꯡꯊꯦꯝꯅ ꯂꯩꯔꯤꯕ ꯑꯗꯨ ꯀꯦꯀꯨ ꯐꯣꯡꯕꯒꯤ ꯃꯇꯝ ꯃꯉꯥꯏꯔꯤ꯫ ꯀꯔꯝ ꯂꯥꯟꯊꯦꯡꯅꯒꯅꯤ? ꯑꯉꯣꯝꯒꯤ ꯅꯨꯡꯉꯥꯏꯕ, ꯑꯉꯣꯝ ꯁꯥꯒꯩ ꯑꯁꯤ ꯀꯔꯝ ꯅꯤꯡꯊꯦꯝ ꯃꯈꯨꯠꯇꯒꯤ ꯃꯀꯟꯒꯅꯤ? ꯈꯣꯝꯗꯣꯟꯕꯤ ꯃꯊꯥ ꯑꯅꯧꯕ ꯑꯃ꯫ ꯃꯃꯥ ꯑꯣꯏꯕ ꯂꯩꯇꯥꯗꯦ, ꯂꯩꯕꯥꯛꯀꯤ ꯃꯕꯦꯝꯃ ꯑꯃ ꯑꯣꯏꯕ ꯑꯁꯨꯛ ꯂꯨꯏ ꯍꯥꯏꯃꯟꯕ ꯊꯣꯛꯂꯣꯏꯗꯣ꯫ ꯂꯟꯆꯦꯟꯕꯅ ꯄꯨꯁꯤꯟ ꯅꯤꯡꯊꯦꯝ ꯃꯥꯡꯗ ꯃꯅꯥꯎ ꯅꯨꯄꯤꯅ ꯈꯨꯔꯨꯝꯍꯜꯂꯤ꯫ ꯄꯥꯔꯤ, ꯃꯌꯥꯝꯕꯨꯡ ꯅꯤꯡꯊꯦꯝ ꯃꯈꯣꯡ ꯁꯣꯛ ꯈꯨꯔꯨꯝꯖꯩ꯫ ꯍꯦꯃꯥꯗꯤ ꯃꯇꯩ ꯊꯣꯛꯂꯦ ꯅꯤꯡꯊꯦꯝ ꯑꯁꯤ ꯑꯃꯨꯛ꯫ ꯑꯗꯨꯅ ꯃꯀꯣꯛ ꯐꯤꯒꯨꯞꯅ ꯅꯤꯡꯊꯦꯝꯕꯨ ꯂꯥꯞꯅ ꯈꯨꯔꯨꯝꯖꯩ꯫ ꯅꯤꯡꯊꯦꯝꯅ ꯄꯥꯔꯤꯕꯨ ꯀꯣꯟꯁꯤꯟꯕꯤ, ꯃꯀꯣꯛꯇ ꯅꯥꯟꯕꯤ꯫ ꯄꯥꯔꯤ ꯄꯤꯁꯛ, ꯃꯪꯒꯣꯜ ꯑꯣꯏꯌꯨ꯫ ꯁꯣꯏꯗ ꯉꯥꯝꯗ ꯄꯨꯟꯁꯤ ꯅꯨꯡꯁꯥꯡꯅ ꯄꯥꯜꯂꯨꯀꯣ꯫ ꯌꯥꯝꯕꯨꯡ, ꯅꯅꯥꯎꯅ ꯍꯟꯖꯤꯟꯅ ꯈꯨꯔꯨꯝꯖꯔꯤ꯫ ꯁꯣꯏꯈꯤꯕ ꯂꯥꯟꯈꯤꯕ ꯌꯥꯎꯔꯕꯁꯨ ꯑꯄꯪꯕ ꯅꯅꯥꯎꯅꯤ ꯈꯟꯕꯤ ꯉꯥꯛꯄꯤꯌꯨꯀꯣ꯫ ꯅꯤꯡꯊꯦꯝ ꯅꯣꯛꯏ꯫ ꯍꯥꯟꯅ ꯌꯥꯅꯤꯡꯗꯅ ꯂꯩꯔꯝꯕ ꯄꯨꯝꯕ ꯃꯥꯡꯈ꯭ꯔꯕꯒꯨꯝꯂꯦ꯫ ꯍꯔꯥꯎ ꯍꯔꯥꯎ ꯅꯨꯃꯤꯠ ꯑꯗꯨ ꯂꯣꯏꯁꯤꯟꯈꯤꯕ꯫ ꯅꯣꯡꯉꯥꯟꯕꯗꯅ ꯀꯔꯤ ꯑꯣꯏꯕ ꯈꯪꯗꯦ꯫ ꯍꯦꯃꯥꯗ ꯋꯥꯍꯩ ꯑꯃ ꯍꯥꯏꯔꯝꯗꯦ ꯅꯤꯡꯊꯦꯝ꯫ ꯍꯦꯃꯥꯁꯨ ꯑꯃꯨꯛ ꯐꯥꯎ ꯍꯟꯅ ꯅꯤꯡꯊꯦꯝ ꯃꯥꯏꯀꯩ ꯌꯦꯡꯈꯤꯗꯦ꯫ ꯅꯨꯃꯤꯗꯥꯡ ꯑꯗꯨ ꯃꯇꯥꯎꯁꯤꯡ ꯄꯨꯜꯂꯤ, ꯄꯥꯔꯤꯁꯨ꯫ ꯈꯨꯃꯟ ꯊꯦꯝꯕꯁꯨ ꯌꯨ ꯉꯥꯎꯔꯞꯅꯤ꯫ ꯌꯨ ꯈꯔ ꯄꯥꯝꯖꯩ ꯄꯥꯈꯪ ꯁꯔꯤ ꯑꯁꯤꯗꯤ꯫ ꯍꯦ, ꯏꯇꯥꯎ ꯄꯥꯔꯤ ꯄꯤꯁꯛ, ꯅꯪꯒꯤ ꯅꯨꯡꯉꯥꯏꯕ ꯅꯨꯃꯤꯠꯅꯤ꯫ ꯑꯗꯨꯕꯨ ꯑꯩꯗꯤ ꯏꯅꯨꯡ ꯅꯨꯡꯉꯥꯏꯐꯝ ꯈꯪꯗ꯭ꯔꯦꯗꯣ꯫ ꯀꯩꯗꯧꯔꯤ ꯏꯇꯥꯎ ꯊꯦꯝꯕ?" "ꯂꯥꯞꯅ ꯂꯩꯈ꯭ꯔꯕꯤ ꯏꯆꯜ ꯑꯃꯒꯤ ꯃꯔꯝꯗ ꯑꯩꯕꯨ ꯂꯩꯉꯝꯗ꯭ꯔꯦꯅꯦ꯫" "ꯑꯣ, ꯊꯥꯒꯣꯏꯒꯤ ꯋꯥꯗꯨꯔꯥ?" "ꯃꯥꯕꯨ ꯀꯝꯗꯧꯅ ꯇꯥꯝꯈ꯭ꯔꯕ ꯂꯝꯗꯝꯗꯨꯗ ꯂꯩꯔꯝꯒꯕ? ꯍꯥ?" "ꯋꯥꯒꯅꯨꯁꯦ, ꯃꯗꯣꯝ ꯅꯠꯇꯦ꯫ ꯃꯖꯥ ꯏꯕꯦꯝꯃ ꯍꯤꯔꯥꯃꯇꯤ ꯃꯥꯒꯤ ꯃꯄꯨꯔꯣꯏꯕꯁꯨ ꯌꯥꯎꯔꯤꯅ꯫" "ꯃꯈꯣꯏꯅ ꯃꯈꯣꯏꯅꯤꯅꯦ ꯄꯥꯔꯤ ꯄꯤꯁꯛ꯫ ꯑꯗꯨꯕꯨ ꯋꯥꯖꯔꯛꯂꯕꯤ ꯏꯆꯜ ꯊꯥꯒꯣꯏꯅꯤ꯫ ꯑꯃꯨꯛ ꯍꯟꯅꯁꯨ ꯃꯥꯕꯨ ꯃꯩꯇ꯭ꯔꯕꯥꯛꯁꯤꯗ ꯍꯜꯂꯛꯄ ꯌꯥꯔꯣꯏꯗꯕ꯫ ꯃꯔꯥꯏꯕꯛ ꯊꯤꯗ ꯏꯆꯜ ꯑꯗꯣ꯫" "ꯋꯥꯒꯅꯨꯁꯦ ꯏꯇꯥꯎ ꯊꯦꯝꯕ, ꯑꯩ ꯁꯣꯏꯗꯅ ꯆꯠꯂꯨꯒꯅꯤ꯫ ꯐꯅꯕ ꯌꯥꯅꯕ ꯁꯤꯟꯗꯨꯅ ꯏꯆꯜ ꯊꯥꯒꯣꯏꯕꯨꯁꯨ ꯑꯩꯒꯤ ꯏꯌꯥꯏꯅꯥꯛꯇ ꯄꯨꯔꯛꯀꯅꯤꯅꯦ꯫" "ꯉꯝꯕ ꯑꯣꯏꯖꯧ ꯄꯥꯔꯤ ꯄꯤꯁꯛ꯫ ꯑꯩ ꯁꯪꯒꯥꯏꯗ ꯌꯧꯁꯤꯜꯂꯨꯒꯦ꯫" "ꯌꯨ ꯉꯥꯎꯔꯤꯅꯦ ꯅꯪꯕꯣ꯫ ꯉꯁꯤꯗꯤ ꯁꯤꯗ ꯑꯍꯤꯡ ꯂꯦꯜꯂꯨꯅꯦ ꯊꯦꯝꯕ꯫" "ꯌꯥꯗꯦ꯫ ꯌꯨꯝꯗ ꯏꯃꯥ ꯁꯣꯟꯕꯤꯗꯨꯅ ꯑꯩꯕꯨ ꯉꯥꯏꯔꯝꯒꯅꯤꯅꯦ ꯄꯥꯔꯤ ꯄꯤꯁꯛ꯫" "ꯐꯔꯦ, ꯐꯔꯦ꯫ ꯏꯇꯥꯎ ꯊꯦꯝꯕ, ꯌꯥꯡꯒꯣꯏꯗꯣ ꯅꯤꯡꯊꯤꯅ ꯊꯧꯀꯣ꯫ ꯑꯃꯨꯛ ꯍꯥꯏꯔꯪ ꯍꯥꯏꯔꯪ ꯌꯥꯡꯒꯣꯏ ꯊꯛꯇꯒꯤ ꯇꯥꯖꯅꯤ꯫" "ꯍꯣꯏꯗ, ꯍꯣꯏꯗ꯫ ꯅꯪ ꯂꯨꯍꯣꯡꯕ ꯎꯕ꯭ꯔꯕꯨ ꯑꯩꯁꯨ ꯂꯨꯍꯣꯡꯅꯤꯡꯂꯦꯅꯦ ꯏꯇꯥꯎ꯫" "ꯍꯣꯡꯗꯣꯛꯁꯨ ꯉꯥꯏꯗꯅ ꯑꯉꯣꯝ ꯁꯤꯖ ꯑꯃ ꯍꯦꯛ ꯈꯟꯖꯧꯗꯣ꯫" "ꯅꯈꯣꯏ ꯑꯉꯣꯝꯁꯤ ꯑꯩꯗꯤ ꯄꯥꯝꯗꯦꯅꯦ꯫" "ꯀꯔꯤ ꯇꯧꯔꯦ ꯑꯩꯈꯣꯏ ꯑꯉꯣꯝꯅ? ꯊꯣꯔꯥꯏ ꯃꯆꯥ, ꯍꯩ ꯈꯨꯃꯟ ꯑꯣꯛꯇꯕ?" "ꯉꯛꯆꯥꯎ ꯌꯥꯝ ꯊꯦꯛꯆꯩ ꯑꯉꯣꯝꯁꯤ꯫ ꯍꯩꯅꯗꯦ, ꯍꯩꯅꯗꯦ ꯈꯨꯃꯟ ꯑꯣꯛꯇꯕꯁꯤꯗꯤ꯫ ꯂꯥꯛꯑꯣꯁꯦ, ꯂꯥꯛꯑꯣꯁꯦ, ꯑꯩ ꯁꯝꯗꯨꯅ ꯊꯤꯟꯕꯤꯒꯦ꯫ ꯅꯪ ꯌꯥꯡꯒꯣꯏ ꯊꯧ ꯐꯗ꯭ꯔꯤ, ꯏꯅꯥꯏ ꯑꯃ ꯂꯣꯏꯅꯈꯣ, ꯁꯪꯒꯥꯏ ꯌꯧꯕ ꯉꯝꯅꯕ꯫" "ꯑꯗꯨꯅ ꯐꯔꯗ꯭ꯔꯅꯦ ꯄꯥꯔꯤ ꯄꯤꯁꯛ?" "ꯐꯔꯅꯤꯅꯦ ꯑꯣꯛꯇꯕ ꯅꯪꯕꯣ꯫" ꯑꯗꯨꯝ ꯍꯔꯥꯎ ꯍꯔꯥꯎ ꯀꯥꯏꯅꯈꯤ ꯑꯅꯤꯗꯨ꯫ ꯅꯤꯡꯊꯦꯝ ꯂꯦꯡꯈ꯭ꯔꯦ ꯈꯨꯗꯣꯜꯅꯤ ꯍꯥꯏꯗꯨꯅ ꯄꯥꯔꯤ ꯃꯐꯝꯗ ꯂꯧꯆꯥ ꯄꯠꯆꯥ ꯊꯨꯝꯈꯣꯡ ꯃꯁꯤꯡ ꯁꯨꯅ ꯁꯤꯟꯅꯔꯝꯃꯤ꯫ ꯑꯗꯨꯛ ꯌꯥꯝꯕ ꯈꯨꯗꯣꯜꯁꯤꯡ ꯑꯗꯨ ꯃꯔꯧ ꯂꯩꯈꯤ ꯃꯥꯜꯂꯤ꯫ ꯄꯥꯔꯤ ꯈꯔ ꯊꯦꯡꯅ ꯁꯪꯒꯥꯏꯗ ꯍꯟꯖꯤꯜꯂꯛꯂꯦ꯫ ꯍꯥꯏꯔꯪ ꯍꯥꯏꯔꯪ ꯀꯥꯁꯨ ꯆꯪꯖꯔꯛꯄ ꯁꯥꯏ꯫ ꯌꯨꯅꯝ ꯆꯦꯜꯂꯤ꯫ ꯇꯧꯍꯩꯔꯤꯕ꯭ꯔꯥ ꯑꯁꯤꯕꯣ? ꯇꯨꯝꯗꯈꯩ ꯐꯅ ꯋꯥꯔꯕꯁꯨ ꯉꯥꯏꯔꯝꯂꯤꯕꯤ ꯇꯥꯂꯣꯏꯗꯨꯗꯤ ꯇꯤꯡ ꯂꯥꯎꯅ ꯃꯁꯥꯎꯏ꯫ ꯍꯧꯖꯤꯛꯇꯤꯅꯦ, ꯁꯥꯎꯅꯤꯡꯕ ꯃꯈꯩ ꯁꯥꯎꯔꯤ, ꯍꯔꯥꯎꯅꯤꯡꯕ ꯃꯈꯩꯁꯨ꯫ ꯋꯥꯔꯧꯈꯤꯕꯁꯤꯅꯁꯨ ꯑꯃꯨꯛ ꯇꯣꯏꯕ꯫ ꯄꯨꯝ ꯑꯣꯟ ꯑꯣꯜꯂꯤ ꯈꯨꯃꯟ ꯆꯅꯨ ꯑꯗꯣ꯫ ꯍꯩꯃꯥ, ꯌꯨꯔꯦꯝ ꯊꯛꯇꯨꯅ ꯂꯩꯕꯤꯔꯨꯕꯣꯏꯔꯦꯀꯣ꯫ ꯍꯩꯅꯗ꯭ꯔꯦ, ꯏꯄꯥꯝꯗ ꯍꯟꯖꯈ꯭ꯔꯒꯦ ꯑꯩꯗ꯫ ꯍꯌꯦꯡ ꯅꯣꯡ ꯉꯥꯟꯈꯤꯁꯅꯨ, ꯈꯪꯒꯅꯤꯕ ꯀꯣꯡꯌꯥꯝꯕꯅ꯫ ꯄꯥꯔꯤ ꯅꯣꯛꯂꯗꯨꯅ ꯐꯃꯨꯡ ꯃꯅꯥꯛꯇ ꯍꯥꯏꯔꯪ ꯍꯥꯏꯔꯪ ꯂꯦꯞꯇꯨꯅ ꯃꯁꯥ ꯅꯣꯟꯊꯔꯞ ꯂꯦꯡꯌꯥꯟ ꯑꯗꯨ ꯂꯧꯊꯣꯛ ꯐꯃꯨꯡ ꯃꯆꯤꯗ ꯕꯣꯞ ꯊꯥꯗ, ꯌꯥꯏ, ꯑꯣ ꯑꯩꯒꯤ ꯇꯝꯐꯥ ꯌꯥꯏ꯫ ꯀꯧꯕꯤꯅꯨ꯫ ꯌꯨꯉꯥꯎꯕ, ꯃꯤꯡꯒꯧ ꯑꯗꯣ ꯃꯥꯡꯊꯣꯛꯀꯅꯨ꯫ ꯌꯥ ꯊꯤꯟꯕꯤꯔꯛꯎꯀꯣ, ꯃꯅꯝ ꯑꯁꯦ ꯍꯩꯅꯖꯗ꯭ꯔꯦ ꯌꯥꯝꯅ꯫ ꯏꯅꯥꯛꯇꯒ ꯍꯤꯞꯄꯤꯔꯛꯀꯅꯨꯀꯣ, ꯀꯣꯡꯌꯥꯝꯕ ꯌꯨꯉꯥꯎꯕ꯫ ꯑꯦ, ꯍꯧꯖꯤꯛꯁꯨ ꯑꯍꯤꯡꯁꯤꯗ ꯌꯥ ꯑꯃꯨꯛ ꯊꯤꯜꯂꯨꯗꯧꯕ ꯑꯩꯕꯣ? ꯊꯤꯟꯗ ꯌꯥꯔꯣꯏ꯫ ꯅꯠꯇ꯭ꯔ ꯅꯇꯣꯝꯇꯅꯦ, ꯇꯣꯉꯥꯟꯅ ꯍꯤꯞꯆꯧ꯫ ꯀꯥꯆꯤꯜ ꯑꯁꯦ ꯅꯪꯒꯤ ꯑꯣꯏꯖꯧ꯫ ꯑꯦ, ꯑꯩꯕꯨ ꯐꯃꯨꯡꯗ ꯅꯅꯥꯛꯇ ꯍꯤꯞꯍꯜꯂꯣꯏꯗꯕ? ꯑꯗꯨꯃꯛꯅꯤ꯫ ꯀꯅꯥꯅ ꯌꯨꯔꯦꯝ ꯊꯛꯎ ꯍꯥꯏꯗꯣ? ꯑꯦ, ꯌꯥꯏ꯫ ꯌꯥꯝꯅ ꯑꯐꯥꯎꯕ ꯁꯥꯔꯦꯗꯀꯣ꯫ ꯁꯥꯔꯤꯕꯅꯤ꯫ ꯅꯊꯧꯔ ꯀꯣꯡꯌꯥꯝꯕ? ꯑꯦ, ꯂꯨꯌꯨꯝꯕ ꯐꯝ ꯇꯥꯍꯟ ꯀꯣꯡꯌꯥꯝꯕ ꯑꯃꯨꯛ꯫ ꯀꯧꯔꯤꯕꯅꯤ, ꯁꯥꯎꯔꯤꯕꯅꯤ ꯑꯩ꯫ ꯍꯦꯃꯥ ꯃꯆꯤꯟ ꯄꯣꯝꯗꯨꯅ ꯄꯩꯗꯨꯅ ꯂꯩꯈꯤ꯫ ꯄꯥꯔꯤꯒꯤ ꯐꯤ ꯍꯣꯡꯗꯣꯛꯅꯕ ꯁꯤꯟ ꯂꯥꯡꯖꯩ꯫ ꯄꯥꯔꯤ ꯐꯤ ꯍꯣꯡꯗꯣꯛꯂꯦ꯫ ꯈꯨꯗꯩ ꯃꯇꯨꯞ ꯍꯪꯒꯥꯝꯄꯥꯜ ꯑꯉꯣꯝ ꯃꯆꯨꯗꯨꯇꯃꯛ ꯈ꯭ꯋꯥꯡꯗ ꯀꯣꯝꯂꯤ ꯀꯣꯝꯂꯤ ꯊꯣꯜꯂꯤ꯫ ꯍꯦꯃꯥ ꯈꯨꯗꯥꯡ ꯐꯥꯏ, ꯍꯦꯃꯥꯅ ꯀꯟꯊꯣꯛꯏ꯫ ꯄꯥꯔꯤꯅ ꯅꯣꯛꯂꯗꯨꯅ ꯍꯦꯃꯥ ꯈꯨꯗꯥꯡ ꯍꯟꯖꯤꯟꯅ ꯐꯥ ꯃꯊꯥꯗ ꯆꯤꯡꯁꯤꯜꯂꯤ꯫ ꯌꯨꯅꯝ ꯅꯝꯊꯤ, ꯍꯟꯗꯣꯛꯎꯁꯤ, ꯃꯥꯏꯗꯣ ꯑꯝꯇ ꯂꯩꯊꯣꯛꯎꯃꯥ꯫ ꯂꯩꯊꯣꯛꯑꯣꯏ꯫ ꯅꯣꯡ ꯐꯥꯗꯣꯛ ꯌꯨ ꯉꯥꯎꯕꯗꯤ ꯍꯧꯅꯕꯤ꯫ ꯑꯩꯕꯨ ꯅꯅꯥꯛꯇꯒꯤ ꯍꯦꯜꯂꯅꯨ, ꯑꯩꯕꯨ ꯃꯤꯔꯛ ꯇꯤꯜꯂꯅꯨ ꯍꯥꯏꯔꯤꯕ꯭ꯔꯅꯦ ꯌꯥꯏ? ꯀꯧꯅꯨꯗ ꯑꯗꯨꯝꯅꯒ, ꯌꯨꯊꯛꯄ꯫ ꯏꯁꯧꯗꯤ ꯌꯥꯏꯗꯀꯣ꯫ ꯀꯅꯥꯅ ꯇꯝꯕꯤ ꯏꯁꯧ ꯂꯥꯡꯕꯒꯁꯦ? ꯅꯊꯧꯔꯣ? ꯂꯥꯡꯅꯤꯡꯂꯒ ꯂꯥꯡꯒꯅꯤ꯫ ꯅꯪꯅ ꯁꯥꯎꯍꯜꯂꯤꯕꯅꯤ, ꯅꯪꯅ ꯇꯝꯕꯤꯔꯤꯕꯅꯤ꯫" "ꯑꯩꯉꯣꯟꯗ ꯄꯨꯝꯅꯃꯛ ꯇꯥꯏꯅꯔꯗ꯭ꯔꯣ? ꯑꯩ ꯂꯝ ꯍꯦꯜꯂꯨꯔꯥ? ꯂꯦꯡꯒꯅꯨꯀꯣ꯫ ꯃꯁꯤ, ꯃꯁꯤ꯫" ꯍꯦꯃꯥ ꯅꯣꯛꯂꯗꯨꯅ ꯄꯥꯔꯤꯕꯨ ꯏꯟꯊꯣꯛꯏ꯫ ꯍꯦꯃꯥ ꯃꯆꯤꯜ ꯄꯣꯝꯗꯨꯅ ꯐꯃꯨꯡ ꯃꯅꯥꯛꯇ ꯂꯦꯞꯄꯤ꯫ ꯄꯥꯔꯤꯅ ꯐꯃꯨꯡꯗ ꯂꯣꯡꯅ ꯍꯤꯞꯄꯤ꯫ ꯍꯦꯃꯥꯗ ꯃꯨꯟꯅ ꯌꯦꯡꯂꯤꯕ꯫ ꯋꯥꯈꯜ ꯆꯥꯝꯃ ꯆꯥꯝꯃ ꯂꯣꯏꯅꯥꯏꯗꯦ꯫ ꯋꯥꯈꯜꯁꯤꯡꯗꯨꯒꯤ ꯃꯔꯛꯇ ꯅꯤꯡꯊꯦꯝ ꯃꯔꯝꯒꯤꯗꯤ ꯃꯃꯤ ꯁꯥꯃꯤ ꯐꯥꯎꯕ ꯌꯥꯎꯈꯤꯗꯦ꯫ ꯅꯨꯡꯉꯥꯏꯕ ꯇꯨꯡꯒꯤ ꯃꯥꯡꯒꯤ ꯃꯤꯀꯨꯞꯇꯨꯒꯤ ꯈꯛꯇꯅꯤ꯫ ꯃꯈꯣꯜ ꯐꯥꯖꯤꯟꯅ ꯋꯥꯍꯪ ꯑꯃꯠꯇꯃꯛꯅꯤ꯫ ꯃꯤꯠ ꯎꯏꯔꯨꯝ ꯎꯏꯔꯨꯝ ꯄꯥꯡꯂꯤꯕ ꯄꯥꯔꯤꯅ, "ꯁꯥꯎꯔꯅꯨꯕ ꯅꯪꯕꯣ꯫ ꯍꯌꯦꯡ ꯃꯈꯩ ꯁꯨꯝ ꯇꯧꯖꯔꯔꯣꯏꯅꯦ꯫ ꯂꯥꯛꯑꯣꯁꯦ ꯏꯅꯥꯛꯁꯤꯗ꯫ ꯑꯩꯒꯤ ꯌꯥꯏ꯫" ꯍꯦꯃꯥ ꯐꯃꯨꯡ ꯃꯆꯤꯗ ꯐꯝꯂꯛꯏ꯫ ꯃꯉꯣꯟ ꯄꯨꯂꯞ ꯅꯣꯟꯊ, ꯄꯥꯔꯤꯅ ꯈꯨꯗꯥꯡ ꯄꯥꯏꯗꯨꯅ ꯆꯤꯡꯊ, ꯃꯥꯒꯤ ꯊꯕꯥꯛ ꯋꯥꯏꯗ ꯍꯦꯃꯥ ꯃꯀꯣꯛꯇꯨ ꯉꯥꯊꯍꯜꯂꯤ꯫ ꯃꯈꯨꯠ ꯅꯥꯝꯃꯅ ꯀꯣꯝꯂꯞ ꯍꯦꯃꯥꯕꯨ ꯀꯣꯟꯁꯤꯟꯕꯤ꯫ "ꯈꯨꯗꯣꯜ ꯑꯃ ꯇꯝꯅꯤꯡ꯫ ꯉꯁꯤꯒꯤ ꯑꯍꯤꯡꯁꯦ ꯂꯣꯏꯍꯟꯅꯤꯡꯗꯦ꯫ ꯃꯁꯤꯗꯅꯤ ꯑꯩꯅ ꯉꯥꯏꯖꯔꯛꯄ꯫ ꯌꯥꯏ, ꯈꯨꯝꯃꯨꯗꯅ꯫ ꯈꯨꯗꯣꯜ ꯑꯃꯠꯇꯗꯤ ꯍꯥꯏꯌꯨꯕ꯫" ꯍꯦꯃꯥ ꯃꯨꯟꯅ ꯂꯣꯌꯨꯝꯕꯕꯨ ꯌꯦꯡꯂꯛꯏ꯫ ꯁꯥꯎꯒꯦ ꯃꯉꯝꯗꯦ꯫ ꯇꯞꯅ ꯄꯥꯔꯤꯒꯤ ꯃꯁꯝꯗ ꯃꯈꯨꯠ ꯈꯨꯠꯁꯥꯁꯤꯡꯗꯨꯅ ꯄꯥꯏꯁꯤꯟ ꯅꯥꯟꯖꯗꯨꯅ, "ꯄꯤꯕ ꯉꯝꯒꯗ꯭ꯔꯅꯦ ꯂꯣꯌꯨꯝꯕ?" "ꯌꯦꯡꯕꯗ ꯌꯦꯡꯉꯨꯗꯣ꯫" "ꯑꯗꯨꯕꯨꯔꯣ, ꯀꯁꯥꯔ ꯍꯥꯏꯕ ꯂꯝꯗꯨꯗ ꯑꯃꯨꯛꯇ ꯅꯅꯥꯎꯕꯨ ꯄꯨꯕꯤꯌꯨ꯫ ꯑꯩꯒꯤ ꯑꯄꯣꯛꯄꯤ ꯑꯗꯣ ꯍꯤꯡꯂꯤꯕ꯭ꯔꯥ, ꯑꯩꯕꯨ ꯉꯥꯏꯔꯤꯕ꯭ꯔꯥ, ꯅꯠꯇ꯭ꯔꯒ ꯁꯅꯥꯒꯤ ꯀꯩꯔꯥꯛ ꯀꯥꯈ꯭ꯔꯕ꯭ꯔꯥ, ꯁꯤꯃꯇ ꯄꯥꯝꯖꯩ꯫" ꯄꯥꯔꯤ ꯃꯈꯨꯠ ꯑꯅꯤꯅ ꯍꯦꯃꯥꯕꯨ ꯀꯣꯟꯁꯤꯟꯕꯤ꯫ "ꯑꯗꯨꯕꯨ ꯈꯨꯗꯣꯜꯔꯣ? ꯃꯗꯨꯗꯤ ꯑꯩꯅ ꯁꯣꯏꯗꯅ ꯄꯥꯡꯊꯣꯛꯀꯅꯤ꯫ ꯑꯩꯒꯤ ꯏꯊꯧꯗꯥꯡꯅꯤ꯫ ꯑꯩꯒꯤ ꯏꯅꯦꯝꯕꯨ ꯊꯤꯔꯨꯕꯗꯤ꯫ ꯑꯗꯨ ꯅꯠꯇꯕ ꯈꯨꯗꯣꯜ ꯑꯃ ꯍꯥꯏꯌꯨꯅꯦ ꯌꯥꯏ꯫" ꯍꯦꯃꯥ ꯄꯥꯔꯤ ꯃꯊꯥꯗ ꯃꯃꯥꯏ ꯂꯣꯠꯁꯤꯟꯖ ꯏꯀꯥꯏꯅ, "ꯏꯆꯥ ꯑꯉꯣꯝ ꯁꯅꯥ ꯁꯤꯖ ꯑꯃꯠꯇ ꯄꯤꯕꯤꯌꯨꯕ꯫ ꯏꯃꯣꯝꯗꯨꯕꯨꯗꯤ ꯑꯩꯒꯨꯝ ꯃꯔꯥꯏꯕꯛ ꯊꯤꯕ ꯑꯣꯏꯍꯜꯂꯣꯏ꯫ ꯑꯉꯣꯝ ꯄꯨꯝꯕꯅ ꯁꯦꯟꯅꯕꯤ, ꯀꯩꯁꯨ ꯋꯥꯠꯍꯟꯗ ꯂꯩꯍꯟꯅꯤꯡꯏ꯫ ꯃꯥꯕꯨ ꯎꯔꯒ ꯄꯦꯟꯖꯒꯦ ꯅꯅꯥꯎꯗꯤ꯫" ꯄꯥꯔꯤ ꯅꯣꯛꯂꯗꯨꯅ, "ꯐꯪꯖꯧꯀꯣ, ꯏꯃꯣꯝ ꯑꯉꯣꯝ ꯁꯤꯖ ꯑꯃ꯫ ꯑꯇꯩꯗꯤ?" "ꯑꯦ, ꯈꯨꯗꯣꯜ ꯑꯃꯈꯛꯇꯃꯛ ꯍꯥꯏꯌꯣꯅ ꯍꯥꯏꯕꯤꯈ꯭ꯔꯒ?" ꯄꯥꯔꯤꯅ ꯍꯦꯃꯥꯒꯤ ꯂꯣꯠꯁꯤꯟꯈ꯭ꯔꯕꯤ ꯃꯥꯏꯊꯣꯡ ꯊꯥꯖꯕꯨ ꯀꯣꯏꯊꯤ ꯊꯤꯔꯛꯇꯨꯅ ꯃꯃꯤꯠ ꯀꯨꯞꯍꯟꯗ ꯌꯦꯡꯖꯔꯤ꯫ "ꯂꯣꯏꯅꯥꯏꯗ꯭ꯔꯕ ꯑꯍꯤꯡ, ꯑꯄꯥꯝꯕ ꯃꯈꯩ ꯍꯥꯏꯌꯨꯅꯦ ꯌꯥꯏ꯫" ꯍꯦꯃꯥꯅ ꯃꯁꯥꯕꯤ ꯃꯃꯥꯏꯗ ꯈꯨꯖꯤꯟꯅ ꯁꯤꯛꯇꯨꯅ ꯅꯣꯛꯄ ꯈꯥꯡ, "ꯌꯨ ꯉꯥꯎꯕꯁꯦ ꯅꯤꯁꯥ ꯈꯥꯏꯗꯨꯅ ꯂꯩꯔꯦꯗꯀꯣ꯫ ꯑꯩꯕꯨ ꯇꯨꯝꯍꯜꯂꯣꯏꯗꯧꯔꯤ ꯉꯁꯤ ꯑꯍꯤꯡ꯫" "ꯉꯝꯂꯣꯏꯗ꯭ꯔꯣ ꯌꯥꯏ ꯅꯪꯕꯣ? ꯏꯁꯨꯝ ꯂꯥꯡꯒꯤ ꯑꯍꯤꯡ ꯃꯤꯡꯁꯦꯜ ꯑꯃꯈꯛ ꯈꯥꯡꯕꯗꯤ?" "ꯑꯃꯠꯇ ꯅꯠꯇꯤꯌꯦ꯫ ꯇꯨꯝꯗꯅ ꯂꯣꯌꯨꯝꯕ ꯃꯥꯏꯊꯣꯡ ꯌꯦꯡꯗꯨꯅ ꯃꯔꯩꯌꯨ꯫ ꯌꯦꯡꯖꯒꯦ ꯅꯅꯥꯎꯗꯤ꯫" "ꯍꯥꯏꯌꯨꯅꯦ, ꯑꯄꯥꯝꯕ ꯄꯨꯝꯕ꯫ ꯅꯪꯒꯤ ꯀꯔꯤ ꯋꯥꯠꯂꯤ? ꯑꯉꯣꯝ ꯏꯕꯨꯙꯧ ꯄꯨꯔꯦꯜ ꯊꯥꯡꯁꯥꯡ ꯏꯐꯝꯗ ꯂꯩꯔꯤ꯫ ꯑꯉꯣꯝ ꯄꯥꯡꯒꯜ ꯑꯁꯦ ꯅꯪꯒꯤꯅꯤꯅꯦ ꯌꯥꯏ꯫ ꯑꯩꯒꯤ ꯂꯨꯔꯦꯜ ꯑꯁꯤ ꯅꯪꯒꯤꯅꯤꯅꯦ꯫" "ꯁꯦꯡꯂꯕ꯭ꯔꯥ ꯂꯣꯌꯨꯝꯕ?" "ꯁꯦꯡꯉꯤ꯫ ꯍꯥꯏꯈ꯭ꯔꯕꯗꯨꯅꯤ꯫ ꯅꯪꯅꯇ ꯄꯥꯎꯈꯨꯝ ꯄꯤꯗꯕꯅꯤꯅꯦ ꯌꯥꯏ꯫ ꯀꯅꯥꯒꯤ ꯊꯋꯥꯏ ꯂꯧꯔꯨꯒꯦ? ꯅꯠꯇ꯭ꯔꯒ ꯊꯋꯥꯏ ꯑꯁꯤ ꯅꯁꯨꯝꯂꯥꯡꯒꯤ ꯀꯠꯂꯨꯔꯥ?" "ꯀꯅꯥꯒꯤꯁꯨ ꯊꯋꯥꯏ ꯂꯧ ꯐꯗꯦ꯫ ꯊꯋꯥꯏ ꯀꯠꯂꯕꯁꯨ ꯅꯅꯥꯎꯅ ꯅꯍꯨꯠꯁꯤꯟ ꯀꯠꯆꯔꯨꯅꯤꯗꯣ꯫ ꯏꯅꯥꯛꯇꯗ ꯂꯩꯕꯤꯌꯣ, ꯁꯤꯇꯃꯛ ꯄꯥꯝꯖꯩ꯫ ꯈꯪꯗꯦ ꯂꯣꯌꯨꯝꯕ, ꯑꯩ ꯏꯀꯤ ꯀꯤ꯫ ꯉꯁꯤ ꯏꯇꯩ ꯁꯅꯥꯅꯤꯡꯊꯦꯝꯅ ꯂꯥꯛꯂꯝꯕ ꯃꯥꯒꯤ ꯃꯇꯧ ꯑꯗꯣ ꯃꯔꯧ ꯂꯩ꯫" "ꯌꯥꯏ, ꯅꯤꯡꯊꯦꯝꯕꯨ ꯀꯤꯔꯅꯨ, ꯃꯥꯒꯤ ꯋꯥ ꯂꯣꯏꯁꯤꯟꯈ꯭ꯔꯕꯅꯤ꯫" "ꯂꯣꯌꯨꯝꯕ, ꯅꯤꯡꯊꯦꯝ ꯃꯐꯝꯗ ꯂꯥꯏꯐꯤꯗꯤꯕꯤ ꯑꯣꯏꯈ꯭ꯔꯕꯤ ꯅꯅꯥꯎꯒꯤ ꯄꯨꯟꯁꯤꯅꯤ꯫" "ꯀꯅꯥꯒꯤꯅ ꯂꯥꯏꯐꯤꯗꯤꯕꯤ ꯑꯣꯏꯕꯤꯌꯣ? ꯏꯐꯝꯗꯗꯤ ꯅꯪꯁꯦ ꯇꯝꯐꯥꯌꯥꯏ꯫ ꯃꯁꯤꯃꯈꯛ ꯅꯪꯅ ꯀꯥꯎꯊꯣꯛꯄꯤꯒꯅꯨꯗꯣ꯫" ꯍꯦꯃꯥ ꯇꯨꯃꯤꯟ ꯂꯩꯈꯤ꯫ ꯀꯤꯒꯅꯨ ꯍꯥꯏꯔꯛꯂꯤꯕ ꯃꯤꯀꯨꯞꯇꯨꯒꯤ ꯑꯣꯏꯅꯗꯤ ꯀꯤꯕ ꯐꯍꯟꯈ꯭ꯔꯒꯨꯝ꯫ "ꯀꯜꯂꯤꯗ ꯅꯪꯒꯤ ꯃꯌꯥꯏ ꯑꯁꯦ ꯂꯣꯌꯨꯝꯕ꯫ ꯎꯔꯥ ꯀꯦꯀꯨ ꯃꯥꯁꯨ ꯀꯣꯟ ꯑꯃ ꯐꯣꯡꯁꯅꯨ꯫ ꯑꯍꯤꯡ ꯑꯗꯣ ꯁꯥꯕꯤ ꯁꯥꯅꯧ ꯋꯥꯏꯊꯣꯡꯂꯦꯗꯣ ꯀꯅꯥꯕꯨ ꯀꯤꯖꯔꯨꯕ, ꯀꯔꯤꯒꯤ ꯃꯤꯄꯥꯏꯔꯨꯕ? ꯄꯥꯔꯤꯒꯤ ꯁꯥꯃꯨ ꯄꯥꯡꯒꯜ ꯃꯌꯦꯡ ꯇꯥꯗ꯭ꯔꯤꯗꯣ, ꯃꯁꯥꯅꯧ ꯇꯝꯐꯥꯌꯥꯏ ꯃꯤꯅꯨꯡꯁꯤ ꯃꯌꯦꯡ ꯇꯥꯗ꯭ꯔꯤꯗꯣ꯫ ꯑꯗꯨꯕꯨ ꯂꯩꯔꯤ ꯂꯣꯠꯇꯨꯅ ꯈꯥꯅ ꯃꯈꯧ ꯄꯣꯡꯅ ꯅꯣꯛꯂꯤꯕ ꯏꯈꯧ ꯂꯥꯡꯂꯕ ꯎꯔꯥ ꯀꯦꯀꯨ ꯑꯃ꯫ ꯁꯣꯏꯐꯗ꯭ꯔꯕꯅꯤ ꯂꯥꯟꯖꯥꯎ ꯑꯃ꯫ ꯏꯅ ꯇꯨꯔꯦꯜ ꯆꯦꯜꯂꯒꯅꯤ, ꯊꯋꯥꯏ ꯃꯁꯤꯡ ꯊꯤꯉꯝꯗ ꯃꯥꯡꯂꯒꯅꯤ꯫ ꯀꯜꯂꯤꯗ ꯎꯔꯥ ꯀꯦꯀꯨ ꯃꯌꯥꯏ꯫